ꯀꯩꯒꯤꯅꯣ? ꯄꯤꯌꯣ, ꯄꯤꯌꯣ, ꯄꯤꯌꯣ꯫ ꯈꯨꯠꯇꯣ ꯊꯥꯗꯒꯅꯣꯕ꯫ ꯑꯗꯨꯝ ꯉꯥꯏꯌꯣꯕ, ꯅꯣꯛꯑꯒ ꯑꯗꯨꯝ ꯂꯩꯌꯣꯕ꯫ ꯑꯩ ꯀꯛꯀꯦꯕ ꯍꯌꯦꯡ ꯂꯥꯛꯄꯗ꯫ ꯅꯪꯅ ꯀꯛꯂꯛꯀꯅꯣ꯫ ꯔꯤꯔꯣ꯫ ꯇꯥꯃꯣꯆꯥ, ꯁꯤ ꯃꯌꯥꯝꯁꯦ ꯁꯣꯝꯗ ꯁꯨꯃꯥꯏꯅ ꯏꯟꯊꯁꯤꯅꯦ꯫ ꯍꯥꯏꯗꯤ ꯀꯩꯅꯣꯁꯦ ꯌꯥꯝ ꯌꯥꯎꯔꯛꯀꯅꯤ꯫ Helipad. Roll, please. Rolling. Action. ꯒꯥꯔꯤꯗꯤ? ꯑꯩ ꯄꯤꯔꯒꯦ, ꯁꯔ꯫ ꯀꯠ꯫ ꯄ꯭ꯔꯤꯟꯁꯤꯄꯥꯜꯁꯤꯅ ꯂꯟꯗꯨꯒꯤ ꯃꯇꯥꯡꯗ ꯑꯣꯖꯥꯁꯤꯡꯁꯤꯗ ꯋꯥ ꯍꯥꯏꯕ ꯃꯥꯜꯂꯦ꯫ ꯑꯩꯅ ꯁꯨꯝ ꯈꯟꯕꯗ, ꯍꯥꯏꯕꯗꯤ ꯅꯨꯄꯤ ꯃꯆꯥ ꯑꯃ ꯁꯨꯃꯥꯏꯅ ꯁꯨꯃꯥꯏꯅ ꯇꯧꯋꯦꯅ ꯑꯣꯖꯥꯁꯤꯡꯁꯦ ꯑꯣꯜꯔꯦꯗꯤ ꯈꯪꯉꯕꯅꯦꯕ꯫ ꯑꯗꯨꯅ ꯑꯗꯨꯗꯒꯤ ꯍꯧꯕꯁꯦ ꯑꯩ ꯍꯥꯏꯕꯤꯒꯦꯕ꯫ ꯑꯣ, ꯌꯦꯁ, ꯌꯦꯁ꯫ ꯅꯨꯄꯤ ꯃꯆꯥꯗꯨ ꯃꯃꯤꯡ ꯀꯔꯤꯅꯣ? ꯁꯨꯃꯥꯏꯅ ꯁꯤ ꯀꯣꯏꯁꯟꯁꯤꯅ ꯍꯪꯕꯤꯌꯣ꯫ ꯃꯥꯒꯤ ꯀ꯭ꯌꯨꯗꯣ, ꯀ꯭ꯌꯨꯗꯨꯗ ꯑꯣꯏꯅ ꯄꯥꯁ ꯇꯧꯔ ꯃꯥꯅ ꯈꯨꯝꯕꯗꯨꯗ ꯑꯣꯏꯅ, ꯑꯗꯨꯗ ꯑꯣꯏꯅ ꯂꯧꯔꯁꯦ꯫ ꯕꯨꯃꯥꯡ ꯍꯥꯏꯕ ꯁꯤꯒꯤ ꯐꯤꯂꯝ ꯑꯁꯤ ꯑꯩꯈꯣꯏ ꯀꯕꯨꯏ ꯍꯣꯔꯣꯔ ꯐꯤꯂꯝꯅꯦꯕ꯫ ꯃꯁꯤ ꯕꯨꯃꯥꯡ ꯍꯥꯏꯕꯗꯤ ꯑꯩꯈꯣꯏꯒꯤ ꯊꯋꯥꯏ, ꯑꯩꯈꯣꯏꯒꯤ ꯑꯁꯤꯒꯨꯝꯕ ꯊꯋꯥꯏ ꯍꯥꯏꯅ ꯀꯕꯨꯏꯒꯤ ꯑꯩꯈꯣꯏꯒꯤ ꯃꯣꯏꯒꯤ ꯂꯣꯟꯗ ꯂꯩ, ꯑꯗꯨꯒꯨꯝꯕ ꯐꯤꯂꯝ ꯑꯃꯅꯤ꯫ ꯑꯩꯅ ꯐꯤꯂꯝ ꯑꯁꯤꯗ ꯌꯥꯎꯖꯔꯤꯕꯁꯤ ꯌꯥꯝꯅ ꯑꯩꯈꯣꯏ ꯀꯔꯤ ꯍꯥꯏꯅꯤ, ꯑꯩꯈꯣꯏ ꯏꯃꯥꯟꯅꯕ ꯑꯍꯨꯝ ꯄꯨꯜꯂꯒ ꯌꯥꯝ ꯊꯧ ꯂꯩꯇꯕ, ꯑꯩꯈꯣꯏꯒꯤ ꯂꯥꯏ ꯇꯤꯟꯒꯤ ꯃꯔꯝꯗ ꯌꯥꯝꯅ ꯊꯤꯖꯤꯟꯕ, ꯑꯗꯨꯒꯨꯝꯂꯕ ꯑꯩꯈꯣꯏꯒꯤ ꯂꯥꯏ ꯌꯥꯝ ꯊꯥꯖꯗꯕ, ꯂꯩꯕ꯭ꯔꯥ ꯂꯩꯇꯕ꯭ꯔꯥ ꯌꯥꯝ ꯊꯤꯖꯤꯟꯖꯕ, ꯑꯃꯗꯤ ꯑꯩꯈꯣꯏꯒꯤ ꯌꯥꯝ ꯀꯤꯒꯟꯗꯕ, ꯊꯧꯅꯥ ꯐꯕ, ꯑꯗꯨꯒꯨꯝꯕ ꯁꯥꯕ ꯀꯦꯔꯦꯛꯇꯔ ꯑꯃꯅꯤ꯫ ꯑꯗꯨ ꯃꯅꯨꯡꯗꯗꯤ ꯃꯣꯏ ꯑꯃꯨꯛ ꯀꯤꯕ ꯂꯩꯇꯕ꯫ ꯅꯪꯅ ꯅꯁꯛ ꯎꯠꯂꯛꯇꯕꯤꯗ ꯂꯥꯏꯁꯛ ꯌꯦꯡꯅꯤꯡꯕ꯭ꯔꯥ? ꯅꯕꯥꯅꯤ꯫ ꯕꯨꯃꯥꯡꯒꯤ ꯇꯤꯝ, ꯑꯩꯈꯣꯏ ꯂꯩꯔꯤꯕ ꯄ꯭ꯔꯣꯗ꯭ꯌꯨꯁꯔꯒꯤ ꯇꯤꯝꯗ ꯂꯩꯔꯤꯕ ꯑꯩꯈꯣꯏꯒꯤ ꯕꯤꯖꯨ VFX ꯂꯩꯔꯦ, ꯑꯗꯩ ꯄ꯭ꯔꯤꯇꯤ ꯄꯥꯟꯃꯩ ꯂꯩꯔꯦ, ꯑꯗꯩ ꯑꯣꯖꯥ ꯁꯇ꯭ꯌꯖꯤꯠ BK ꯂꯩꯔꯦ, ꯑꯩꯈꯣꯏ ꯇꯦꯅꯥꯎꯁꯨ ꯂꯩꯔꯦ, ꯑꯗꯨꯒ ꯇꯔꯨꯟ ꯋꯥꯡ ꯇꯦꯛꯅꯤꯀꯦꯜ ꯇꯤꯝꯗꯁꯨ ꯃꯥꯅ ꯄ꯭ꯔꯣꯗ꯭ꯌꯨꯁ ꯇꯧꯔꯒ ꯇꯧꯔꯤꯕ ꯐꯤꯂꯝꯅꯤ꯫ ꯑꯩꯈꯣꯏ ꯂꯥꯏꯚ ꯁꯥꯎꯟ ꯂꯧꯔꯤꯁꯤꯅ ꯑꯩꯒꯤ ꯏꯃꯥꯟꯅꯕ ꯄꯨꯅꯤꯜ ꯍꯤꯌꯥꯡ, ꯃꯥꯅ ꯇꯦꯛꯅꯤꯀꯦꯜ ꯂꯥꯏꯟꯗ ꯂꯩꯔꯒ ꯃꯈꯣꯏꯒꯤ ꯂꯥꯏꯚ ꯁꯥꯎꯟꯁꯦ ꯂꯧꯕꯅꯤ꯫ ꯑꯩꯈꯣꯏ ꯂꯩꯃꯤꯟꯅꯔꯤꯕ, ꯀꯣ-ꯑꯦꯛ ꯇꯧꯃꯤꯟꯅꯔꯤꯕ ꯑꯩꯈꯣꯏꯒꯤ ꯏꯆꯟ ꯀꯁꯟ ꯒꯥꯏꯂꯨ, ꯌꯥꯝ ꯅꯨꯡꯉꯥꯏ꯫ ꯃꯥ ꯑꯥꯔꯇꯤꯁ ꯑꯅꯧꯕ ꯑꯣꯏꯅ, ꯅ꯭ꯌꯨ ꯐꯦꯁ ꯑꯣꯏꯅ ꯊꯣꯛꯆꯔꯛꯑꯒꯁꯨꯀꯣ, ꯌꯥꯝ ꯂꯣꯏꯅꯕ ꯇꯤꯟꯅꯕ ꯅꯨꯡꯉꯥꯏ, ꯑꯦꯛꯇꯤꯡ ꯐꯖꯅ ꯇꯧꯏ꯫ ꯑꯗꯨꯒ ꯑꯩꯒꯤ ꯀꯩꯅꯣ ꯅꯥꯀꯟꯗ ꯑꯩꯒꯤ ꯏꯅꯥꯎ ꯑꯅꯤꯁꯨ ꯌꯥꯎꯏ, ꯑꯩꯈꯣꯏ ꯃꯍꯦꯁ, ꯑꯗꯨꯝ ꯃꯌꯥꯝꯅ ꯈꯪꯅꯔꯕ ꯑꯗꯨꯒꯨꯝꯕ ꯌꯥꯝ ꯅꯨꯡꯉꯥꯏꯕ ꯏꯅꯥꯎ ꯑꯃꯅꯤ꯫ ꯂꯣꯏꯅ ꯂꯣꯏꯅ ꯑꯩꯒꯤ ꯏꯅꯥꯎ ꯄꯥꯏꯈꯣꯝꯕ, ꯄꯥꯏꯈꯣꯝꯕꯒꯤꯗꯤ ꯂꯨꯛꯁꯦ ꯇꯣꯉꯥꯟꯕ ꯑꯃꯅꯤ, ꯃꯥ ꯍꯟꯗꯛꯀꯤ ꯐꯤꯂꯝꯁꯦ ꯎꯠꯂꯤꯁꯦ꯫ ꯐꯤꯂꯝ ꯑꯁꯤ ꯍꯧꯖꯤꯛ ꯍꯧꯖꯤꯛ ꯑꯩꯈꯣꯏ 90% ꯍꯦꯟꯅ ꯂꯣꯏꯁꯤꯜꯂꯛꯑꯦ꯫ ꯃꯁꯤ ꯑꯩꯈꯣꯏ ꯄꯣꯁ ꯄ꯭ꯔꯗꯛꯁꯟꯗ ꯑꯩꯈꯣꯏꯒꯤ ꯏꯗꯤꯇꯔꯒꯤ ꯗꯦꯁꯛꯇ ꯂꯩꯔꯒ ꯂꯣꯏꯅꯃꯛ ꯀꯝꯄ꯭ꯂꯤꯠ ꯑꯣꯏꯅ ꯂꯣꯏꯔꯛꯑꯕ ꯐꯤꯂꯝꯅꯦ꯫ ꯑꯗꯨ ꯏꯁꯣꯏ ꯁꯣꯏꯗꯅ ꯍꯟꯗꯛꯀꯤ ꯆꯍꯤ ꯗꯤꯁꯦꯝꯕꯔ, ꯅꯕꯦꯝꯕꯔ ꯁ꯭ꯋꯥꯏꯗ ꯃꯌꯥꯝꯗ ꯈꯨꯗꯣꯜ ꯇꯧꯅꯕ ꯑꯩꯈꯣꯏ ꯁꯦꯝ ꯁꯥꯗꯨꯅ ꯂꯩꯖꯔꯤ꯫